ꯑꯁꯤ ꯍꯩ ꯅꯠꯇ꯭ꯔꯁꯨ ꯀꯩꯅꯣ ꯇꯧꯕꯗ ꯑꯩꯗꯤ ꯁꯨꯃꯥꯏꯅ ꯆꯥ ꯆꯥ ꯇꯧꯋꯦꯕ꯫ ꯍꯣꯔꯦꯟ ꯆꯥꯔꯒꯦ꯫ ꯂꯣꯏꯔꯝꯃꯗꯤ ꯐꯅꯤꯗ꯫ ꯆꯥꯅꯤꯡꯗ꯭ꯔꯤꯌꯦ ꯀꯥꯏ꯫ ꯂꯥꯛꯑꯣ, ꯍꯧꯔꯁꯦ꯫ ꯑꯁ, ꯑꯩꯈꯣꯏ ꯏꯆꯦꯞꯆꯥ ꯅꯤꯡꯁꯤꯡꯉꯛꯑꯦ꯫ ꯑꯩꯈꯣꯏ ꯏꯆꯦꯞꯆꯥ ꯃꯤꯅꯥꯀꯨꯃꯥꯔꯤ, ꯊꯣꯏꯕꯤ꯫ ꯈꯨꯂꯣꯛꯄꯤ ꯉꯥꯏꯍꯥꯛꯇꯪ ꯁꯥꯟꯅꯒꯦ꯫ ꯏꯕꯥꯏ, ꯑꯃꯔꯖꯤꯠ, ꯇꯣꯃꯥꯂꯣ, ꯑꯩꯈꯣꯏ ꯊꯣꯏꯕ ꯅꯤꯡꯁꯤꯡꯉꯛꯑꯦ꯫ ꯇꯦꯛꯆꯝ ꯆꯦꯆꯦ꯫ ꯈꯨꯂꯣꯛꯄꯤ ꯁꯥꯟꯅꯩꯅ? ꯃꯌꯥꯝ ꯂꯣꯛꯄꯤ ꯁꯥꯟꯅꯁꯦ꯫ ꯑꯁ, ꯇꯜꯂꯦ꯫ ꯃꯉꯥ ꯂꯣꯛꯄꯤ ꯁꯥꯟꯅꯁꯦ꯫ ꯃꯉꯥ ꯂꯣꯛꯄꯤ꯫ ꯑꯁ꯫ ꯑꯩꯗꯤ ꯍꯩꯁꯨ ꯍꯩꯇꯦ꯫ ꯁꯤꯒꯁꯦ꯫ ꯑꯗꯨꯝ ꯌꯦꯡꯉꯣ, ꯍꯩꯔꯛꯀꯅꯤ꯫ ꯈꯨꯠꯅꯒ ꯁꯨꯃꯥꯏꯅ ꯑꯣꯟꯕꯗꯣ꯫ ꯁꯨꯃꯥꯏꯅ ꯀꯣꯝ ꯁꯦꯝꯃꯒ ꯁꯨꯃꯥꯏꯅ ꯑꯣꯟꯕꯗꯣ꯫ ꯂꯥꯛꯑꯣ, ꯂꯝꯄꯥꯛꯇ ꯑꯣꯏꯅ ꯁꯥꯟꯅꯧꯁꯦ꯫ ꯇꯥꯆꯦꯝꯕ, ꯗꯥꯃꯣꯆꯥ꯫ ꯌꯥꯏꯌꯦ, ꯆꯠꯂꯁꯦ꯫ ꯅꯤꯡꯁꯤꯡꯉꯛꯑꯦ, ꯑꯉꯥꯡ ꯑꯣꯏꯔꯤꯀꯥꯟꯗ ꯁꯥꯟꯅꯕ꯫